Sukna mamlaba michik mirau khol tadraba uwana yamna kungna hauba akibagi masak fanglaba lambi amada nupa amana lambi lamangna duna leiri nupa aduna mabuk tayang tasoina khanjai aibu lambi sibu kadai dano ukhlum mamga mambaga amata su udrene as thonga tan khrida ithana chatoise kana mi amta laklabadi thonga nuai khrani da asi khanna khanna nupa adu magi phone gi flashlight tu thanduna yamna kina chatli asum tumina chatpana lambi tangkhai yausilakle chatna oh yaudi yaudora male fanadi sangleba ai laklise asumna wakhan khallingai tunglomdagi silakpa nungsidgi safu amana nupa adugi hakchanga thilabugum phawi os koi nusilone tuga chungine aibu kibuna sulore tunglomda miga latamjala onthotuni yenggesu kijene tawise hera nupa machanabu yengge da hai asi haiduna magi phone gi flash tu lethutuna yengluba matamdari masak matau fajabi nupi ama angoba machugi fizol setuna nupa adugi tungda leptuna leirami nupa adu khangboi lakpoi pairamba phone adu makhada taduna flashlight adu mutkhre nupa aduna khonjel nikna ai phone de tumina leptuna leiribi nupi aduna phone adu khundana pireklami se pakhakano eiga chaminarase yumbo kadai digino nupi adugi waising adu tabada nupa adusu masada pakhalamba sing adu kharadi farami tapna maningi khunsidagini nangdi asu thenglaba engsida kaida chaluguno nangbu karano nupi adu karisu khumdana tumina asum chali nupa aduna amu makha taraklami karigino aina hangba wada karisu khumdebasibo kaitawage nupi aduna aigu masak khanimbra asi haiduna chalambadagi chap leptuna makuk adu nonthaduna hairai nupa aduna yamna kina khonjel likna nang kanano ngasai dagi chaliba lambi sisu yom ko banai ayam ki jare nupi aduna yamna hainadaba khonjel amga dunana asumna hairak numitchini aina khawlang nang hairak liba ngasidi kadai da chengani yengo aigi aseng masaktam aduna mamai adu nungkhatuna nupa adugi manakta tamna sangsilaklammi ngasidi kundo pareng ase nanggi nguksamda thauri kongoi oiduna nangbu puduna chatkani asi haiduna kundo pareng aduna nupa adugi nguksamda hokchilami nupa adu swarmapi hodaduna aibu amukta kanbiyu aigi thawai tadi kanbiyu ai yam ware haiduna koilaw lawrami tumduna leirambi yaimbi sangsilatuna ibungo kaitorage nangbo mitu pangumi imale imane gyan tarabo nangbo rajen ima ayam kiye yaimbi kaisu tawrese yum imale risidi nangbu mangphatabaga manglurabo rajen kari mang haiba hojiktada gyan la irajen akiba thodosing adu mangni haiba sora sangba ama hondoktuna ima ai mangphata manglura male ma yaimina se ising se khara thachalo humang ata ngaire se ima de thoke rajen yarni ma ai kasu tawdre ima potha biru yaimbi fare nungsu ngangadore ngahaki tharoko asumna nung ngaladuna rajengi nupi thaibema ayuki lai thangmai thalma loiraba matung imungda jangai ngarang angang samuma pathoktana nang lakpa khangudre imana ngarang nang mangak nei hai tamagana khangi khara nganna hanjala adi phadongni thengna hanjala abanina thong hangu haiba ngamdaduna mayai ka se tumi oiramine rajen thabak ne yada tawrini lamga lapasida hoyandagi nganna lakpa yabra yengage asi haiduna rajen mamai mamit tathotuna mafi marol sesankre mama yaimina kadai dono mo sa ising sujadri kadai chake habno rajena asida imanabam to unaruge tawuni kuiroi thuna lakani mama ne kai si haiduna rajen gari thotuna mahaki marup sunil gi mata laklammi rajen sumangda gari khamduna mangol dei korai sunil bai sunil
tabro nangbo Sunil na kanano changla o imung da Rajen imung da changla tuna aine Sunil na oh nang oire lao sida sida phamu lao kai lege bai Rajen kaishu da sum koirei ni ado wa amada tamge do ni Sunil na mu kai wa no tamo Rajen na as ngurang imung da lai sembina akiba sathong amada aibu hat ka do me amni Sunil na notuna kai wa no ne ta si khaba mi dubo as hauji punang na akal ta khalabra kaino Ranjan na asimuni bai aina haibase ekhoin to khiba thabo singdu afabari nate wa makha tage tawbaga Sunil gi nupi Purnima changlatuna wai marak thakki Purnima danjan lamiro sumitamga wa mata tanage lamani Purnima adudi leramo ai chadoluge Ranjan na yarni loduranu ai chaladabani kuibe yaba nateda yumda su thabak lehuri asi haiduna Ranjan hogalai aduga asumna hayaklami chanatasu soisti gi chakwen chado kuida sidi Sunil na noklaga farene aduda mayam hek pulapun ba haiduni Ranjan na hoi bai adudi ayamu haidogi ko asi haiduna Ranjan yumda halaklami Numidangi matamni Purnima magi kada Sunil bu halakpa ngaiba oina TV yengduna leiri tanjaduda mei sumut kirami Purnima as tawadongni mei nyana sima nungai kan de taweba asumna machinda murum sonduna kendal jukhatlami machinna amuksu murum soli pungbu kaya tagajanu nupani na yumsida masawai sangdebi nupi ama lehuri kaise kemta khambi banate asi haiduna Purnima phamungda kakhatuna tapna hipthaba ngai ringai chakhumgi kada karigum khonjal ama tarukpagum su tawri kari makholno yenge haiduna kendal adu paiduna chakhum tamna changlami adubu kari su leramde mahaki bhabna oiramale khanduna leptuna leiringai tunglomda makhogi kada kanagumba ma changkhibagi mukhon tahawi kaino hosgidubo nongmuta suma tawdabani karino ngasi ngon tawisibo ithanta leibasida ai pakida kiraba kem taweda asumna kina khanjana duna leiringai mapalomdi thong tilaklammi Purnima khangprek khami thong adu hange haiduna changlami thong adu hangdukuna mapuroi bra haiduna yengli adubu kanasu leramdre kaino ni ngasi tawisibo aibo mangoyamdi thong ngai khanida kibuna sulore asumna charang garingai tunglomdagi mapuroiba Sunilna Purnima bu kolaklami Purnima ima kaino nan tawisibo ngasaidagi aigi piwam sida kian khangana tawise mingon ngai tabasida phatan da thuadi nan nungai gadro minusiga amta khangdaba male mapuroiba Sunil aina kaida ki haliba aidi hojita nang thong hangbudo lakpada ngai ribani yarese lao ai chakane imanaba singa chaklabani thengi tumnaba tawrasi asi haiduna Sunil magi nupi Purnima ga punna tumnaba sem sari Sunil Purnima bu tumhanduna mahaksu tumlage haiduna ngahak uitharuraba matung mikap tulaklami uirum yawange tawada phamungduda nupi ama makhut tingthotuna leptuna Sunil bu yengduna leirami mataw adu ubada swai lawi pakatna kano kaino hojiki dubu kaino aigi Meenarani ngahak chabamne magi nupida amuk yeng aibu hodoksirane asuk nungaina tumisida hodolawege aigi bapna oirambasu yaida asumna khanjarabasu Sunil masada akibadi forami nong ngaladuna Sunil Ranjangi yumda amuk laklami makhoi ani phaminaduna wari sanari Sunilna nangidi mangda khatang uba aigidi yamakta ubugum tawimi bai aigi nupinaga masawai sangdawduda ai kemta haijadrabani mondaga Ranjanna amu nangi angang unaramdaisida amu phatanda thulagi kamdawni maru akhoi ani thokiba thabasing indu thawai aduna mati ponlatla malai to kyam kuina wari sibu akhoi lotuna thamanganguni kaino yengobuna fagani khaleidi Sunil maduna ani khalisisu
ꯀꯔꯤꯒꯨꯝꯕ ꯋꯥꯔꯤꯁꯤꯅ ꯄꯨꯔꯅꯤꯃꯥꯅ ꯈꯪꯂꯛꯂꯕꯗꯤ ꯑꯩꯕꯨ ꯀꯔꯤꯅꯤ ꯍꯥꯏꯅ ꯈꯟꯈꯤꯅꯤ ꯃꯁꯤꯗꯅ ꯑꯩꯅ ꯋꯥꯔꯤꯕꯁꯤꯁꯨ ꯔꯟꯖꯟꯗ ꯍꯦꯔꯥ ꯍꯧꯈ꯭ꯔꯗꯤ ꯍꯧꯈ꯭ꯔꯦ ꯑꯩꯒꯤ ꯋꯥꯗꯤ ꯃꯥꯏꯕꯤꯔ ꯃꯥꯏꯕꯔ ꯑꯃ ꯌꯦꯡꯅꯕ ꯇꯧꯁꯦ ꯁꯤꯗ ꯂꯩ ꯁꯨꯅꯤꯜꯅ ꯍꯣꯏ ꯐꯔꯦ ꯑꯗꯨꯗꯤ ꯍꯌꯦꯡ ꯊꯤꯔꯨꯕ ꯍꯥꯏꯗꯨꯅꯤ ꯑꯁꯤ ꯍꯥꯏꯗꯨꯅ ꯁꯨꯅꯤꯜꯁꯨ ꯌꯨꯝꯗ ꯍꯜꯂꯛꯂꯝꯃꯤ ꯔꯟꯖꯟꯁꯨ ꯏꯃꯨꯡꯗ ꯆꯪꯂꯛꯇꯨꯅ ꯃꯥꯒꯤ ꯅꯨꯄꯤ ꯊꯥꯏꯕꯤ ꯑꯃꯒꯤ ꯃꯅꯥꯛꯇ ꯆꯪꯂꯛꯂꯝꯃꯤ ꯊꯥꯏꯕꯤ ꯑꯃꯅ ꯀꯩꯗꯧꯔꯒꯦ ꯑꯃꯨꯛ ꯆꯤꯟꯇꯥꯒ ꯇꯧꯔꯒ ꯆꯪꯕꯤꯔꯛꯏꯁꯤꯕꯣ ꯁꯨꯅꯤꯜꯒ ꯀꯔꯤ ꯀꯔꯤ ꯍꯥꯏꯅꯔꯤꯅꯣ ꯔꯟꯖꯟ ꯀꯩꯁꯨ ꯇꯧꯗꯦꯗ ꯆꯠꯂꯣ ꯆꯥꯛꯇꯣ ꯂꯣꯏꯁꯜꯂꯨꯔꯣ ꯁꯨꯝꯅ ꯅꯨꯃꯤꯗꯥꯡꯒꯤ ꯃꯇꯝ ꯑꯣꯏꯁꯤꯜꯂꯛꯇꯨꯅ ꯁꯨꯅꯤꯜꯁꯨ ꯊꯕꯛ ꯆꯠꯊꯣꯛꯇ꯭ꯔꯦ ꯃꯥꯒꯤ ꯅꯨꯄꯤꯕꯨ ꯁꯦꯟꯅꯗꯨꯅ ꯂꯩꯔꯦ ꯅꯣꯡꯁꯨ ꯊꯤꯠꯂꯤ ꯊꯤꯠꯂꯤ ꯇꯥꯔꯤ ꯁꯨꯅꯤꯜ ꯑꯃꯗꯤ ꯄꯨꯔꯅꯤꯃꯥ ꯐꯃꯨꯡꯗ ꯋꯥꯔꯤ ꯁꯥꯗꯨꯅ ꯂꯩꯔꯤꯉꯩ ꯃꯇꯝꯅꯤ ꯄꯨꯔꯅꯤꯃꯥ ꯏꯆꯥꯁꯦ ꯅꯨꯄꯥ ꯑꯣꯏꯒꯗ꯭ꯔꯥ ꯅꯨꯄꯤ ꯑꯣꯏꯒꯗ꯭ꯔꯥ ꯁꯨꯅꯤꯜꯅ ꯑꯩꯗꯤ ꯅꯨꯄꯤ ꯑꯣꯏꯅ ꯄꯥꯝꯃꯤꯕꯣ ꯄꯨꯔꯅꯤꯃꯥꯅ ꯀꯩꯒꯤꯅꯣ ꯍꯥꯏꯁꯤꯕꯣ ꯇꯥꯟꯖꯥꯗꯨꯗ ꯆꯥꯛꯈꯨꯝꯗ ꯂꯩꯔꯤꯕ ꯀꯣꯜ ꯂꯤꯛ ꯂꯩꯃꯥꯏꯗ ꯇꯥꯕꯒꯤ ꯈꯣꯟꯖꯦꯜ ꯇꯥꯔꯛꯂꯝꯃꯤ ꯁꯨꯅꯤꯜꯅ ꯍꯩꯃꯥ ꯍꯧꯗꯣꯡꯅ ꯀꯣꯜ ꯏꯟꯊꯔ ꯃꯥꯜꯂꯦ ꯑꯩ ꯑꯝꯇ ꯌꯦꯡꯈꯤꯒꯦꯀꯣ ꯑꯁꯤ ꯍꯥꯏꯗꯨꯅ ꯁꯨꯅꯤꯜ ꯆꯥꯛꯈꯨꯝꯗ ꯆꯪꯂꯛꯇꯨꯅ ꯌꯦꯡꯉꯤ ꯑꯗꯨꯕꯨ ꯀꯣꯜ ꯂꯤꯛꯁꯤꯡ ꯑꯗꯨꯗꯤ ꯃꯐꯝ ꯆꯥꯅ ꯀꯔꯤꯁꯨ ꯇꯧꯗꯅ ꯂꯩꯔꯝꯂꯦ ꯀꯔꯤꯅꯣ ꯇꯧꯔꯤꯁꯤꯕꯣ ꯑꯁꯨꯝꯅ ꯉꯛꯆꯥꯅꯔꯤꯉꯩ ꯃꯇꯨꯡꯗ ꯃꯤ ꯑꯃ ꯆꯠꯈꯤꯕꯒꯤ ꯁꯥꯎꯝ ꯑꯃꯒ ꯂꯣꯏꯅꯅ ꯃꯈꯣꯏꯒꯤ ꯀꯥ ꯇꯝꯅ ꯆꯦꯟꯈꯤꯕꯒꯨꯝ ꯐꯥꯎꯏ ꯑꯗꯨꯒ ꯃꯈꯣꯏꯒꯤ ꯀꯥꯒꯤ ꯊꯣꯡ ꯑꯗꯨꯁꯨ ꯃꯊꯟꯇ ꯂꯣꯟꯁꯤꯟꯈꯤ ꯁꯨꯅꯤꯜ ꯄꯥꯈꯠꯅ ꯆꯦꯜꯂꯛꯇꯨꯅ ꯄꯨꯔꯅꯤꯃꯥ ꯊꯣꯡꯁꯤ ꯍꯥꯡꯉꯨ ꯅꯪꯕꯨ ꯇꯥꯕ꯭ꯔꯣ ꯄꯨꯔꯅꯤꯃꯥ ꯑꯗꯨꯕꯨ ꯀꯔꯤꯁꯨ ꯈꯨꯝꯂꯛꯇꯦ ꯈꯣꯟꯖꯦꯜ ꯅꯤꯛꯅ ꯄꯨꯔꯅꯤꯃꯥꯕꯨ ꯀꯧꯕ ꯂꯦꯞꯂꯝꯗꯦ ꯀꯥꯏꯅꯊꯪꯗ ꯀꯥ ꯑꯗꯨꯒꯤ ꯊꯣꯡ ꯑꯗꯨ ꯃꯊꯟꯇ ꯍꯥꯡꯗꯣꯛꯆꯔꯛꯏ ꯁꯨꯅꯤꯜ ꯀꯤꯅ ꯀꯥ ꯑꯗꯨꯗ ꯇꯞꯅ ꯆꯪꯂꯛꯏ ꯃꯥꯒꯤ ꯅꯨꯄꯤ ꯄꯨꯔꯅꯤꯃꯥ ꯃꯁꯝ ꯃꯅꯥ ꯍꯨꯗꯗꯨꯅ ꯐꯃꯨꯡꯗ ꯐꯝꯗꯨꯅ ꯂꯩꯔꯝꯃꯤ ꯁꯨꯅꯤꯜ ꯌꯥꯝꯅ ꯄꯥꯈꯠꯅ ꯃꯥꯒꯤ ꯅꯨꯄꯤ ꯄꯨꯔꯅꯤꯃꯥꯒꯤ ꯃꯅꯥꯛꯇ ꯆꯪꯂꯛꯇꯨꯅ ꯀꯩꯗꯧꯔꯒꯦ ꯅꯪꯕꯣ ꯑꯩꯅ ꯀꯧꯕꯒ ꯈꯨꯝꯗ꯭ꯔꯤꯕꯗꯤ ꯄꯨꯔꯅꯤꯃꯥ ꯁꯨꯅꯤꯜꯅ ꯇꯥꯈ꯭ꯔꯕ ꯈꯣꯟꯖꯦꯜ ꯑꯃꯗ ꯈꯨꯝꯂꯛꯂꯝꯃꯤ ꯗꯥ ꯁꯨꯅꯤꯜ ꯑꯩ ꯀꯩꯁꯨ ꯇꯧꯗꯤꯌꯦ ꯁꯨꯅꯤꯜ ꯍꯩꯅꯗꯕ ꯑꯃꯒ ꯂꯣꯏꯅꯅ ꯀꯩꯅꯣ ꯅꯪ ꯑꯁꯨꯝ ꯅꯣꯟꯊꯔ ꯂꯩꯔꯤꯗꯨꯕꯣ ꯇꯨꯝꯅꯕ ꯇꯧꯔꯣ ꯇꯥꯟꯖꯥꯗꯨꯗ ꯄꯨꯔꯅꯤꯃꯥ ꯃꯃꯥꯏꯗꯨ ꯅꯣꯡꯈꯠꯇꯨꯅ ꯁꯨꯅꯤꯜꯗ ꯌꯦꯡꯂꯛꯂꯝꯃꯤ ꯁꯨꯅꯤꯜ ꯈꯪꯄ꯭ꯔꯦꯛ ꯈꯪꯅ ꯐꯃꯨꯡꯗꯒꯤ ꯂꯣꯡꯅ ꯍꯥꯏꯊꯔꯛꯏ ꯄꯨꯔꯅꯤꯃꯥ ꯃꯃꯤꯠ ꯌꯥꯎꯗꯅ ꯃꯃꯥꯏ ꯅꯥꯀꯟ ꯑꯃꯁꯨ ꯃꯩꯅ ꯆꯥꯛꯈꯤꯕꯒꯤ ꯌꯦꯡꯍꯩꯗꯕ ꯁꯛꯐꯝ ꯑꯃꯒ ꯂꯣꯏꯅꯅ ꯀꯨꯆꯨ ꯇꯥꯏꯐꯦꯠ ꯇꯥꯅ ꯁꯨꯅꯤꯜꯒꯤ ꯃꯅꯥꯛꯇ ꯃꯁꯥꯗꯨ ꯊꯦꯛ ꯊꯦꯛꯇꯨꯅ ꯆꯪꯂꯛꯏ ꯑꯗꯨꯒ ꯇꯥꯕꯗ ꯇꯨꯖꯨꯡꯕ ꯈꯣꯟꯖꯦꯜ ꯑꯃꯗ ꯍꯥꯏꯔꯛꯂꯝꯃꯤ ꯅꯪꯕꯨ ꯑꯩꯅ ꯁꯣꯏꯗꯅ ꯍꯥꯠꯀꯅꯤ ꯅꯪꯒꯤ ꯉꯛꯁꯝꯗꯨ ꯐꯪꯍꯧꯗ꯭ꯔꯕ ꯀꯨꯟꯗꯣ ꯄꯔꯦꯡ ꯑꯁꯦ ꯉꯁꯤꯗꯤ ꯅꯪꯕꯨ ꯁꯣꯏꯗꯅ ꯍꯨꯛꯀꯅꯤ ꯑꯗꯨꯒ ꯅꯆꯥ ꯑꯁꯤꯕꯨꯁꯨ ꯍꯤꯡꯅ ꯇꯥꯏꯕꯪꯄꯥꯟ ꯐꯥꯎꯔꯛꯄꯗꯤ ꯑꯣꯏꯊꯣꯛꯇꯕꯅꯤ ꯑꯁꯤ ꯍꯥꯏꯗꯨꯅ ꯁꯨꯅꯤꯜꯕꯨ ꯀꯨꯟꯗꯣ ꯄꯔꯦꯡ ꯑꯗꯨꯅ ꯊꯧꯔꯤ ꯀꯨꯡꯒꯣꯏ ꯑꯣꯏꯗꯨꯅ ꯃꯈꯣꯏ ꯑꯗꯨ ꯂꯥꯛꯁꯤꯜꯂꯝꯃꯤ ꯂꯩꯁꯤꯟꯕꯤ ꯑꯩ ꯂꯥꯜꯂꯦ ꯑꯩꯕꯨ ꯑꯝꯇ ꯀꯟꯕꯤꯌꯨ ꯑꯩ ꯇꯁꯦꯡꯅ ꯅꯉꯣꯟꯗ ꯂꯥꯟꯈ꯭ꯔꯕꯅꯤ ꯑꯩꯕꯨ ꯑꯝꯇ ꯀꯟꯕꯤꯌꯨ ꯑꯁꯨꯝꯅ ꯁꯨꯅꯤꯜꯅ ꯌꯥꯝꯅ ꯋꯥꯅ ꯃꯈꯣꯡ ꯃꯈꯨꯠ ꯀꯥꯎꯔꯛꯂꯝꯃꯤ ꯃꯥꯒꯤ ꯅꯨꯄꯤ ꯄꯨꯔꯅꯤꯃꯥ ꯇꯥꯃꯣ ꯀꯩꯗꯧꯔꯒꯦ ꯍꯧꯒꯠꯂꯁꯤ ꯍꯧꯒꯠꯂꯣ ꯍꯥꯏꯕꯅꯤ ꯑꯁꯤ ꯍꯥꯏꯗꯨꯅ ꯁꯨꯅꯤꯜꯕꯨ ꯃꯁꯥ ꯅꯣꯝꯗꯨꯅ ꯍꯧꯗꯣꯛꯂꯝꯃꯤ ꯁꯨꯅꯤꯜ ꯃꯤꯀꯞ ꯈꯪꯊꯣꯛꯇꯨꯅ ꯃꯥꯒꯤ ꯅꯨꯄꯤꯗ ꯌꯦꯡꯂꯛꯏ ꯃꯃꯥꯏ ꯃꯃꯤꯠꯇꯨꯁꯨ ꯍꯨꯃꯥꯡꯅ ꯄꯨꯡ ꯂꯨꯞꯄꯤ ꯄꯨꯔꯅꯤꯃꯥꯅ ꯇꯞꯅ ꯁꯨꯅꯤꯜꯗ ꯍꯥꯏꯔꯛꯏ ꯀꯅꯥꯅꯣ ꯂꯩꯁꯤꯟꯕꯤ ꯍꯥꯏꯁꯦ ꯅꯪꯅ ꯅꯆꯤꯟꯗ ꯁꯣꯟꯈꯤꯕꯗꯣ ꯀꯅꯥꯅꯣ ꯑꯩ ꯌꯥꯝꯅ ꯆꯤꯡꯅꯔꯛꯂꯦ ꯋꯥꯈꯜꯁꯤꯁꯨ ꯌꯥꯝꯅ ꯆꯔꯥꯡꯅꯩ ꯋꯥ ꯂꯣꯠꯄꯤꯒꯅꯨ ꯑꯩ ꯑꯁꯦꯡꯕ ꯈꯪꯕ ꯄꯥꯝꯃꯤ ꯁꯨꯅꯤꯜ ꯌꯥꯝꯅ ꯅꯨꯡꯉꯥꯏꯇ ꯈꯣꯟꯖꯦꯜ ꯅꯤꯛꯅ ꯄꯨꯔꯅꯤꯃꯥ ꯑꯩ ꯅꯐꯝꯗ ꯌꯥꯝꯅ ꯂꯥꯜꯂꯦ ꯑꯁꯨꯛ ꯀꯨꯏꯕ ꯃꯇꯝꯁꯦ ꯑꯩꯅ ꯅꯉꯣꯟꯗ ꯃꯤꯅꯝꯗꯨꯅ ꯂꯥꯛꯄꯅꯤ ꯉꯁꯤꯗꯤ ꯃꯗꯨꯒꯤ ꯀꯥꯟꯅꯕ ꯂꯩꯇ꯭ꯔꯦ ꯋꯥꯔꯤꯁꯦ ꯑꯩ ꯉꯁꯤꯗꯤ ꯂꯤꯔꯒꯦ ꯑꯁꯨꯝꯅ ꯃꯃꯥ ꯄꯤꯁꯛꯅ ꯁꯤꯟꯗꯨꯅ ꯁꯨꯅꯤꯜ ꯂꯨꯍꯣꯡꯅꯕꯒꯤꯗꯃꯛꯇ ꯃꯇꯝ ꯂꯦꯞꯈ꯭ꯔꯦ ꯁꯣꯝꯗ ꯁꯨꯅꯤꯜ ꯑꯃꯗꯤ ꯂꯩꯁꯦꯝꯕꯤ ꯎꯅꯗꯨꯅ ꯋꯥꯔꯤ ꯁꯥꯟꯅꯔꯤ ꯂꯩꯁꯦꯝꯕꯤꯅ ꯊꯃꯣꯏ ꯑꯗꯨ ꯀꯟꯕ ꯅꯨꯄꯤꯕꯨ ꯀꯩꯁꯨ ꯂꯩꯇꯅ ꯈꯟꯕ ꯑꯩꯒꯤ ꯐꯤꯕꯝꯁꯤꯅ ꯅꯣꯡꯃ ꯅꯣꯡꯃꯒꯤ ꯍꯧꯖꯤꯜꯂꯛꯑꯦ ꯍꯥꯏꯕꯁꯦ ꯅꯪ ꯈꯪꯂꯤꯕ ꯅꯠꯇ꯭ꯔꯥ ꯑꯗꯨꯒ ꯀꯔꯤꯁꯨ ꯈꯪꯗꯕ ꯁꯥꯗꯨꯅ ꯇꯨꯃꯤꯟꯅ ꯁꯨꯝ ꯂꯩꯁꯜꯂꯤꯁꯤ ꯀꯩꯒꯤꯅꯣ ꯅꯨꯄꯥ ꯑꯣꯏꯔꯒ ꯅꯨꯄꯥꯁꯨ ꯊꯣꯛꯇꯕ ꯀꯔꯤꯒꯤ ꯑꯩꯕꯨ ꯑꯁꯤꯒꯨꯝꯕ ꯐꯤꯕꯝꯁꯤꯗ ꯊꯝꯕꯤꯔꯤꯕꯅꯣ ꯁꯨꯅꯤꯜꯁꯨ ꯃꯊꯥ ꯁꯥꯅ ꯍꯧꯖꯤꯛ ꯀꯩꯗꯧ ꯍꯥꯏꯕꯅꯣ ꯍꯌꯦꯡꯗ ꯉꯥꯏꯔꯦ ꯂꯨꯍꯣꯡꯒꯗꯕ ꯅꯪꯕꯨ ꯄꯨꯁꯟꯒꯗꯕꯁꯨ ꯅꯪꯅ ꯑꯣꯏꯔꯤꯕ ꯐꯤꯕꯝꯁꯤꯗ ꯃꯇꯧ ꯀꯔꯝꯅ ꯅꯪꯕꯨ ꯑꯩꯅ ꯄꯨꯁꯟꯒꯅꯤ ꯑꯩꯅ ꯃꯇꯝ ꯂꯩꯔꯤꯉꯩꯗ ꯑꯉꯥꯡꯁꯤ ꯃꯥꯡꯍꯟꯈ꯭ꯔꯁꯤ ꯍꯥꯏꯕꯗꯗꯤ ꯅꯪꯅ ꯌꯥꯗꯕ ꯅꯠꯇ꯭ꯔꯣ ꯂꯩꯁꯦꯝꯕꯤ ꯀꯞꯅ ꯌꯥꯔꯦ
ꯍꯧꯖꯤꯛꯇꯤ ꯃꯗꯨꯒꯤ ꯃꯇꯝ ꯍꯦꯟꯈ꯭ꯔꯦ ꯑꯣꯏꯒꯗꯕ ꯋꯥꯈꯜ ꯑꯁꯦ ꯑꯩꯕꯨ ꯍꯧꯖꯤꯛꯃꯛ ꯄꯨꯗꯨꯅ ꯆꯠꯂꯣ ꯀꯔꯤꯒꯨꯝꯕ ꯑꯩꯅ ꯍꯥꯏꯕꯁꯤ ꯌꯥꯗ꯭ꯔꯕꯗꯤ ꯂꯩꯀꯥꯏ ꯃꯌꯥꯝ ꯈꯨꯟ ꯄꯨꯡꯕ ꯁꯔꯥ ꯁꯟꯗꯨꯅ ꯑꯩꯒꯤ ꯐꯤꯕꯝꯁꯦ ꯈꯪꯍꯟꯒꯅꯤ ꯁꯨꯅꯤꯜꯅ ꯉꯥꯏꯈꯣ ꯂꯩꯁꯦꯝꯕꯤ ꯅꯪ ꯃꯗꯨꯃꯗꯤ ꯇꯧꯒꯅꯨ ꯏꯃꯨꯡꯒꯤ ꯏꯖꯠꯇꯗꯤ ꯀꯟꯁꯤ ꯑꯩ ꯅꯪꯅ ꯍꯥꯏꯕꯗꯣ ꯑꯩ ꯌꯥꯔꯒꯦ ꯍꯌꯦꯡꯁꯤ ꯏꯕꯥꯅꯤ ꯃꯐꯝ ꯀꯗꯥꯏꯗꯅꯣ ꯆꯠꯈ꯭ꯔꯁꯤ ꯑꯩ ꯔꯟꯖꯟꯕꯨ ꯄꯨꯗꯨꯅ ꯂꯥꯛꯀꯦ ꯅꯪ ꯀꯨꯟꯗꯣ ꯄꯔꯦꯡ ꯄꯥꯏꯗꯨꯅ ꯐꯤꯒꯦ ꯐꯅꯦꯛ ꯁꯦꯠꯇꯨꯅ ꯊꯣꯛꯂꯛꯑꯣ ꯃꯥꯅ ꯁꯥꯈꯤ ꯑꯣꯏꯍꯟꯗꯨꯅ ꯑꯩꯈꯣꯏꯅꯤꯒꯤ ꯂꯨꯍꯣꯡꯕ ꯆꯠꯂꯁꯤ ꯃꯇꯝ ꯈꯔ ꯂꯣꯠꯇꯨꯅ ꯂꯩꯔꯨꯔꯁꯤ ꯅꯪꯅ ꯅꯃꯤꯠ ꯅꯃꯥꯏ ꯄꯥꯡꯂꯕ ꯃꯇꯝꯗꯨꯗ ꯀꯣꯟꯅ ꯇꯞꯅ ꯈꯨꯟꯁꯤꯗ ꯍꯜꯂꯛꯅꯕ ꯈꯟꯅꯕ ꯍꯥꯏꯕꯗꯨꯅꯤ ꯑꯁꯤ ꯍꯥꯏꯗꯨꯅ ꯁꯨꯅꯤꯜꯅ ꯂꯩꯁꯦꯝꯕꯤꯕꯨ ꯊꯦꯝꯗꯨꯅ ꯊꯥꯖꯤꯟꯈ꯭ꯔꯦ ꯁꯨꯅꯤꯜ ꯃꯊꯥ ꯁꯥꯅ ꯔꯟꯖꯟꯒꯤ ꯅꯥꯛꯇ ꯂꯥꯛꯂꯝꯃꯤ ꯁꯨꯅꯤꯜꯅ ꯚꯥꯏ ꯑꯩ ꯃꯊꯥ ꯌꯥꯝ ꯁꯥꯔꯦ ꯂꯨꯍꯣꯡꯕꯗꯤ ꯍꯪꯆꯤꯠꯇ ꯉꯥꯏꯔꯦ ꯁꯣꯝꯗꯅ ꯂꯩꯁꯦꯝꯕꯤꯅ ꯑꯣꯏꯔꯤꯕ ꯐꯤꯕꯝꯁꯤꯒ ꯑꯩ ꯃꯥꯕꯨ ꯌꯨꯝꯗ ꯄꯨꯁꯟꯕꯁꯨ ꯉꯝꯂꯣꯏ ꯏꯃꯨꯡꯒꯤ ꯏꯖꯠ ꯁꯃꯥꯖꯀꯤ ꯃꯤꯅꯣꯛ ꯑꯃꯗꯤ ꯏꯃꯥꯒꯤꯗꯃꯛ ꯑꯩ ꯂꯩꯁꯦꯝꯕꯤꯕꯨ ꯃꯥꯡꯍꯟꯈ꯭ꯔꯒꯦ ꯈꯜꯂꯤ ꯋꯥꯁꯦ ꯅꯥꯀꯣꯡ ꯑꯅꯤ ꯁꯨꯍꯟꯕ ꯌꯥꯕ ꯅꯠꯇꯦ ꯀꯅꯥ ꯅꯠꯇꯦ ꯈꯟꯗꯨꯅ ꯅꯪꯉꯣꯟꯗ ꯇꯥꯟꯅꯔꯤꯁꯤꯅꯤ ꯔꯟꯖꯟꯅ ꯀꯩꯅꯣ ꯁꯨꯅꯤꯜ ꯅꯪꯒꯤ ꯐꯤꯔꯦꯞꯇꯨꯕꯨ ꯈꯔ ꯀꯟꯃꯟꯗ꯭ꯔꯥ ꯃꯔꯥꯜ ꯀꯩꯁꯨ ꯂꯩꯇꯕ ꯃꯃꯥ ꯃꯆꯥꯕꯨ ꯁꯨꯅꯤꯜꯅ ꯃꯁꯤ ꯅꯠꯇꯅ ꯑꯩꯒꯤ ꯄꯥꯝꯕꯩ ꯂꯩꯇꯦ ꯑꯩ ꯂꯩꯁꯦꯝꯕꯤꯕꯨ ꯃꯥꯡꯍꯟꯈꯤꯕ ꯄꯥꯝꯃꯤ ꯑꯩꯒꯤ ꯄꯨꯟꯁꯤꯗ ꯃꯍꯥꯛꯅ ꯌꯥꯝꯅ ꯆꯌꯦꯠꯅꯕ ꯑꯃ ꯑꯣꯏꯗꯣꯔꯦ ꯅꯪ ꯍꯌꯦꯡꯁꯦ ꯄꯨꯡ 10 ꯑꯗꯨꯋꯥꯏꯗ ꯑꯩꯈꯣꯏꯒꯤ ꯃꯅꯤꯡꯗꯕꯨ ꯊꯣꯛꯂꯛ ꯂꯥꯛꯑꯣ ꯑꯩꯅ ꯃꯥꯕꯨ ꯊꯣꯛꯂꯛꯑꯣ ꯍꯥꯏꯈꯤꯕꯅꯤ ꯑꯗꯨꯒ ꯊꯕꯛꯇꯣ ꯄꯥꯡꯊꯣꯛꯅꯕ ꯇꯧꯁꯤ ꯁꯣꯏꯕ ꯌꯥꯗꯦ ꯑꯩ ꯆꯠꯂꯨꯈꯤꯒꯦ ꯑꯁꯤ ꯍꯥꯏꯔꯝꯂꯒ ꯁꯨꯅꯤꯜ ꯃꯌꯨꯝꯗ ꯍꯜꯂꯛꯂꯝꯃꯤ ꯁꯨꯅꯤꯜ ꯃꯥꯒꯤ ꯀꯥꯗ ꯌꯨ ꯂꯤꯛꯂꯤ ꯑꯃ ꯄꯥꯏꯗꯨꯅ ꯆꯪꯂꯛꯏ ꯑꯗꯨꯒ ꯑꯁꯨꯝꯅ ꯍꯥꯏꯔꯛꯂꯝꯃꯤ ꯀꯩꯁꯨ ꯂꯩꯇꯕꯤ ꯅꯪꯒꯨꯝꯕꯤꯅ ꯑꯩꯉꯣꯟꯗ ꯌꯦꯠꯆꯕꯁꯦ ꯅꯪꯕꯨ ꯑꯩꯅ ꯂꯧꯕꯗꯤ ꯑꯣꯏꯊꯣꯛꯇꯕꯅꯤ ꯑꯁꯤ ꯍꯥꯏꯗꯨꯅ ꯁꯨꯅꯤꯜ ꯈꯥꯛꯅ ꯈꯥꯛꯅ ꯅꯣꯛꯂꯛꯏ ꯑꯁꯨꯝꯅ ꯅꯣꯡꯉꯥꯜꯂꯗꯨꯅ ꯂꯩꯁꯦꯝꯕꯤ ꯃꯃꯥ ꯍꯧꯒꯠꯇ꯭ꯔꯤꯉꯩ ꯉꯟꯇꯥ ꯍꯧꯒꯠꯇꯨꯅ ꯀꯨꯟꯗꯣ ꯄꯔꯦꯡ ꯑꯃꯗꯤ ꯃꯐꯤ ꯃꯔꯣꯜꯁꯤꯡꯗꯨ ꯌꯥꯝꯅ ꯍꯔꯥꯎꯅ ꯌꯣꯝꯁꯤꯟꯗꯨꯅ ꯁꯦꯝ ꯁꯥꯗꯨꯅ ꯊꯝꯂꯤ ꯃꯃꯥ ꯕꯤꯂꯥꯁꯤꯅꯤꯅ ꯏꯕꯦꯝꯃ ꯉꯟꯇꯥ ꯍꯧꯒꯠꯂꯤꯁꯤꯕꯨ ꯅꯪꯕꯨ ꯀꯩ ꯊꯕꯛ ꯂꯩꯒꯦ ꯂꯩꯁꯦꯝꯕꯤꯅ ꯀꯩꯁꯨ ꯂꯩꯇꯤꯌꯦ ꯇꯨꯝꯕ ꯌꯥꯗꯗꯨꯅ ꯉꯟꯅ ꯍꯧꯒꯠꯂꯒ ꯊꯕꯛ ꯂꯣꯏꯁꯤꯜꯂꯝꯕꯅꯦ ꯑꯗꯣ ꯏꯃꯥ ꯍꯣꯔꯦꯟ ꯊꯥꯕꯜ ꯂꯩꯍꯣꯏꯗ ꯆꯠꯀꯗꯕꯕꯨꯗꯤ ꯂꯩ ꯍꯣꯔꯦꯟꯅꯤꯗ ꯕꯤꯂꯥꯁꯤꯅꯤ ꯏ ꯊꯥꯕꯜ ꯂꯩꯍꯣꯏꯗ ꯏꯝꯐꯥꯜꯗꯗꯤꯅꯦ ꯑꯗꯨꯗꯤ ꯏꯕꯦꯝꯃ ꯉꯔꯥꯡ ꯏꯃꯥ ꯌꯥꯝꯃꯪ ꯅꯨꯡꯉꯥꯏꯔꯝꯗꯦ ꯉꯁꯤꯁꯦ ꯏꯃꯥꯗꯤ ꯆꯠꯊꯣꯛꯍꯟꯅꯤꯡꯗꯦꯕꯨ ꯍꯌꯦꯡ ꯑꯣꯏꯅ ꯆꯠꯂꯨꯀꯣ ꯉꯁꯤꯗꯤ ꯆꯠꯀꯅꯨ ꯂꯩꯁꯦꯝꯕꯤ ꯌꯥꯔꯣꯏꯌꯦ ꯏꯃꯥ ꯍꯌꯦꯡꯒꯤ ꯐꯤ ꯑꯝꯇ ꯂꯩꯇ꯭ꯔꯦ ꯑꯗꯨꯅ ꯂꯧꯗ꯭ꯔꯕꯗꯤ ꯀꯃꯥꯏꯅ ꯇꯧꯅꯤ ꯀꯩꯁꯨ ꯇꯧꯔꯣꯏꯁꯦ ꯑꯩ ꯆꯥꯛ ꯊꯣꯡꯅꯕ ꯇꯧꯔꯨꯈꯤꯒꯦ ꯑꯁꯤ ꯍꯥꯏꯔꯝꯗꯨꯅ ꯆꯥꯛꯁꯪꯗ ꯆꯪꯈ꯭ꯔꯦ ꯅꯨꯃꯤꯗꯥꯡ ꯋꯥꯏꯔꯝ ꯇꯥꯁꯤꯜꯂꯛꯂꯐꯥꯎ ꯂꯩꯁꯦꯝꯕꯤ ꯏꯝꯐꯥꯜ ꯆꯠꯀꯅꯤ ꯍꯥꯏꯗꯨꯅ ꯊꯣꯛꯈꯤꯕꯗꯒꯤ ꯍꯟꯖꯤꯜꯂꯛꯇ꯭ꯔꯦ ꯃꯃꯥ ꯕꯤꯂꯥꯁꯤꯅꯤ ꯊꯋꯥꯏ ꯋꯥꯅ ꯃꯆꯥꯅꯨꯄꯤꯕꯨ ꯍꯜꯂꯛꯄ ꯉꯥꯏꯔꯤ ꯃꯇꯝꯅ ꯑꯁꯨꯝ ꯊꯦꯡꯖꯤꯜꯂꯛꯄꯅꯦ ꯃꯃꯥ ꯕꯤꯂꯥꯁꯤꯅꯤ ꯇꯧꯐꯝ ꯈꯪꯗ ꯊꯋꯥꯏ ꯋꯥꯅ ꯃꯥꯡꯒꯣꯜꯒꯤ ꯃꯆꯤ ꯑꯃꯗ ꯂꯥꯇꯦꯟ ꯃꯆꯥ ꯑꯃ ꯊꯥꯟꯗꯨꯅ ꯗꯥꯔꯤꯗ ꯇꯥꯁꯤꯟꯗꯨꯅ ꯐꯝꯂꯤ ꯃꯪꯒ ꯅꯨꯡꯉꯥꯏꯔꯝꯗꯕꯅꯦ ꯏꯆꯥꯗꯨꯕꯨ ꯆꯦꯟ ꯆꯣꯡꯈ꯭ꯔꯕ꯭ꯔꯥ ꯅꯠꯇ꯭ꯔꯒ ꯄꯨꯛꯅꯤꯡꯁꯦ ꯏꯔꯨꯝꯂꯨꯃꯤꯗ ꯍꯦ ꯏꯁꯣꯔ ꯑꯩꯒꯤ ꯏꯆꯥꯅꯨꯄꯤꯗꯣ ꯇꯦꯛꯇ ꯀꯥꯏꯗꯨꯅ ꯌꯨꯝꯗ ꯍꯟꯕꯤꯔꯛꯎꯀꯣ ꯑꯁꯤ ꯍꯥꯏꯗꯨꯅ ꯃꯕꯨꯛꯅꯤꯡꯗ ꯈꯨꯔꯨꯝꯖꯩ ꯁꯣꯝꯗꯅ ꯁꯨꯅꯤꯜ ꯑꯃꯗꯤ ꯔꯟꯖꯟꯅ ꯂꯝꯍꯥꯡꯗ ꯂꯩꯁꯦꯝꯕꯤꯕꯨ ꯃꯈꯣꯡ ꯃꯈꯨꯠ ꯃꯃꯤꯠꯅꯆꯤꯡꯕ ꯄꯨꯝꯅꯃꯛ ꯄꯨꯟꯁꯤꯟꯗꯨꯅ ꯄꯨꯔꯛꯂꯝꯃꯤ ꯁꯨꯅꯤꯜꯅ ꯅꯪ ꯑꯩꯒꯤ ꯄꯨꯟꯁꯤꯗ ꯀꯌꯥꯝ ꯀꯨꯏꯅ ꯌꯦꯛꯈꯤꯅꯤ ꯉꯁꯤꯅ ꯂꯣꯏꯔꯕꯅꯤ ꯈꯪꯉꯨ ꯁꯤ ꯍꯥꯏꯗꯨꯅ ꯄꯨꯜꯂꯤꯕ ꯃꯆꯤꯜ ꯑꯗꯨ ꯂꯧꯊꯣꯛꯏ ꯂꯩꯁꯦꯝꯕꯤ ꯗꯥ ꯁꯨꯅꯤꯜ ꯀꯩꯅꯣ ꯅꯪ ꯇꯧꯔꯤꯁꯤꯕꯣ ꯗꯥ ꯔꯟꯖꯟ ꯑꯩꯕꯨ ꯑꯃꯨꯛꯇ ꯀꯟꯕꯤꯌꯨ ꯑꯩꯕꯨ ꯅꯨꯡꯁꯤꯕꯤꯗ꯭ꯔꯕꯁꯨ ꯇꯥꯏꯕꯪ ꯐꯥꯎꯗ꯭ꯔꯤꯕ ꯑꯉꯥꯡꯁꯤꯕꯨꯗꯤ ꯅꯨꯡꯁꯤꯕꯤꯌꯨ ꯁꯨꯅꯤꯜꯅ ꯀꯔꯤꯒꯤ ꯀꯟꯕꯤꯕ ꯀꯅꯥꯒꯤ ꯑꯉꯥꯡ ꯑꯁꯤ ꯍꯥꯏꯗꯨꯅ ꯁꯨꯅꯤꯜꯅ ꯂꯩꯁꯦꯝꯕꯤꯒꯤ ꯃꯕꯨꯛꯇ ꯀꯥꯎꯁꯤꯜꯂꯝꯃꯤ ꯑꯁꯨꯝꯅ ꯎꯄꯥꯏ ꯂꯩꯇ꯭ꯔꯕꯤ ꯂꯩꯁꯦꯝꯕꯤ ꯂꯩꯃꯥꯏꯗ ꯇꯥꯗꯨꯅ ꯂꯩꯔꯤ ꯁꯨꯅꯤꯜ ꯑꯃꯗꯤ ꯔꯟꯖꯜ ꯃꯈꯣꯏ ꯑꯅꯤꯅ ꯍꯟꯖꯤꯟ ꯍꯟꯖꯤꯟꯅ ꯅꯨꯄꯤ ꯑꯣꯏꯕꯒꯤ ꯏꯀꯥꯏ ꯈꯨꯝꯅꯕ ꯂꯧꯕꯤꯔꯤ ꯂꯩꯁꯦꯝꯕꯤ ꯄꯤꯔꯥꯡꯅꯛꯇ ꯀꯥꯎꯉꯝꯗ꯭ꯔꯕ ꯑꯋꯥꯕ ꯆꯩꯅꯥꯁꯤꯡꯗꯨ ꯈꯥꯡꯂꯤ ꯃꯍꯥꯛꯄꯨ ꯀꯟꯕꯤꯅꯕ ꯃꯈꯨꯠ ꯂꯣꯟꯅꯗꯨꯅ ꯍꯥꯏꯖꯔꯝꯃꯤ ꯑꯗꯨꯕꯨ ꯄꯨꯝꯅꯃꯛ ꯑꯔꯦꯝꯕꯗ ꯇꯥꯗꯨꯅ ꯇꯣꯛꯂꯦ ꯁꯨꯅꯤꯜ ꯇꯥꯗꯨꯅ ꯂꯩꯔꯤꯕꯤ ꯂꯩꯁꯦꯝꯕꯤꯒꯤ ꯃꯅꯥꯛꯇ ꯆꯪꯂꯛꯇꯨꯅ ꯑꯩꯅ ꯍꯥꯏꯕꯗꯨ ꯌꯥꯔꯝꯂꯕꯗꯤ ꯁꯤꯗꯣꯛꯈꯤꯗ꯭ꯔꯣ ꯍꯥ ꯍꯧꯖꯤꯛꯇꯤ ꯀꯔꯤ ꯁꯥꯔꯦ ꯂꯩꯁꯦꯝꯕꯤ ꯋꯥꯗꯤ ꯉꯥꯡꯕ ꯉꯝꯗ ꯃꯈꯨꯠꯅ ꯆꯦꯠꯅ ꯄꯥꯏꯁꯤꯟꯗꯨꯅ ꯊꯝꯂꯤꯕ ꯀꯨꯟꯗꯣ ꯄꯔꯦꯡꯗꯨ ꯊꯥꯡꯒꯠꯇꯨꯅ ꯎꯠꯂꯛꯏ ꯁꯨꯅꯤꯜ ꯂꯩꯁꯦꯝꯕꯤꯅ ꯄꯥꯏꯔꯤꯕꯗꯨ ꯎꯔꯗꯨꯅ ꯁꯤꯌꯥ ꯀꯨꯟꯗꯣ ꯄꯔꯦꯡꯅꯤꯅꯦ ꯑꯩꯉꯣꯟꯗ ꯍꯨꯛꯀꯅꯤꯅ ꯄꯨꯔꯛꯂꯤꯕꯅꯦꯕ ꯑꯁꯤ ꯍꯥꯏꯗꯨꯅ ꯂꯩꯁꯦꯝꯕꯤꯒꯤ ꯃꯈꯨꯠꯇꯒꯤ ꯃꯨꯟꯗꯨꯅ ꯀꯨꯟꯗꯣ ꯄꯔꯦꯡ ꯑꯗꯨ ꯊꯥꯗꯠꯇꯨꯅ ꯃꯃꯥꯏꯗ ꯂꯪꯁꯤꯜꯂꯤ ꯑꯗꯨꯒ
ꯆꯠꯂꯣꯅꯦꯀꯣ ꯂꯩꯔꯝꯂꯦꯟꯗ ꯅꯨꯡꯉꯥꯏꯅ ꯂꯩꯔꯨꯔꯣ ꯑꯁꯨꯝꯅ ꯂꯩꯁꯦꯝꯕꯤꯅ ꯏꯜꯂꯛꯂꯤꯕ ꯐꯤ ꯑꯗꯨꯅ ꯃꯉꯛꯁꯝꯗ ꯂꯥꯛꯁꯤꯜꯂꯝꯃꯤ ꯎꯄꯥꯏ ꯂꯩꯇ꯭ꯔꯕꯤ ꯂꯩꯁꯦꯝꯕꯤ ꯃꯈꯣꯡ ꯃꯈꯨꯠ ꯊꯤꯟꯗꯨꯅ ꯍꯤꯡꯅꯕ ꯂꯥꯛꯅꯖꯔꯤ ꯑꯗꯨꯕꯨ ꯇꯟꯖꯥꯗꯨꯗ ꯔꯟꯖꯟꯅ ꯅꯨꯡꯖꯥꯎ ꯑꯃ ꯄꯥꯏꯗꯨꯅ ꯂꯩꯁꯦꯝꯕꯤꯒꯤ ꯃꯀꯣꯛꯇ ꯊꯣꯝꯂꯛꯂꯝꯃꯤ ꯈꯨꯗꯛꯇ ꯂꯩꯁꯦꯝꯕꯤ ꯑꯋꯥꯕ ꯆꯩꯅꯥꯁꯤꯡ ꯑꯗꯨ ꯈꯥꯡꯕ ꯉꯝꯗ꯭ꯔꯗꯨꯅ ꯇꯥꯏꯕꯪꯄꯥꯟ ꯊꯥꯔꯧꯇꯨꯅ ꯆꯠꯈ꯭ꯔꯦ ꯑꯁꯨꯝꯅ ꯔꯟꯖꯟ ꯑꯃꯗꯤ ꯁꯨꯅꯤꯜꯅ ꯂꯩꯁꯦꯝꯕꯤꯕꯨ ꯑꯔꯥꯞꯄ ꯃꯤ ꯇꯥꯗꯕ ꯃꯐꯝ ꯑꯃꯗ ꯃꯩ ꯊꯥꯗꯨꯅ ꯃꯥꯡꯍꯟꯈꯤ ꯑꯁꯨꯝꯅ ꯁꯨꯅꯤꯜ ꯀꯞꯇꯨꯅ ꯃꯥꯒꯤ ꯅꯨꯄꯤ ꯄꯨꯔꯅꯤꯃꯥꯗ ꯋꯥꯔꯤ ꯑꯗꯨ ꯂꯤꯔꯝꯃꯤ ꯄꯨꯔꯅꯤꯃꯥ ꯋꯥꯔꯤꯁꯤꯡꯗꯨ ꯇꯥꯔꯝꯕꯗꯒꯤ ꯋꯥꯟꯊꯗꯨꯅ ꯇꯥꯗꯨꯅ ꯂꯩꯈ꯭ꯔꯦ ꯁꯨꯅꯤꯜꯅ ꯄꯨꯔꯅꯤꯃꯥ ꯍꯧꯒꯠꯂꯣꯁꯦ ꯑꯩ ꯌꯥꯝ ꯂꯥꯟꯈ꯭ꯔꯦ ꯄꯨꯔꯅꯤꯃꯥ ꯃꯁꯤ ꯄꯨꯝꯅꯃꯛꯁꯦ ꯑꯩꯒꯤ ꯏꯔꯥꯜꯅꯦ ꯑꯁꯨꯝꯅ ꯁꯨꯅꯤꯜ ꯃꯥꯒꯤ ꯅꯨꯄꯤꯕꯨ ꯀꯣꯟꯗꯨꯅ ꯄꯦꯟꯅ ꯀꯞꯆꯔꯤ ꯅꯣꯡ ꯉꯥꯜꯂꯗꯨꯅ ꯔꯟꯖꯟ ꯑꯃꯗꯤ ꯁꯨꯅꯤꯜ ꯃꯥꯏꯕꯤ ꯊꯝꯕꯥꯜꯕꯨ ꯄꯨꯗꯨꯅ ꯃꯌꯨꯝꯗ ꯂꯥꯛꯂꯦ ꯁꯨꯃꯥꯡ ꯌꯧꯁꯤꯜꯂꯛꯄꯗ ꯃꯥꯏꯕꯤ ꯊꯝꯕꯥꯜ ꯑꯁꯤ ꯍꯥꯏꯗꯨꯅ ꯃꯀꯣꯛꯇꯣ ꯍꯥꯏꯔꯛꯏ ꯁꯨꯅꯤꯜꯅ ꯏꯃꯥ ꯃꯥꯏꯕꯤ ꯀꯩꯗꯧꯕꯤꯔꯒꯦ ꯃꯥꯏꯕꯤ ꯊꯝꯕꯥꯜꯅ ꯂꯨꯗꯧꯔꯤꯁꯤꯗꯤ ꯌꯥꯔꯣꯏꯗꯧꯔꯤ ꯑꯣꯟꯊꯣꯛꯅ ꯐꯤꯕꯝ ꯁꯣꯛꯂꯦꯗꯅ ꯁꯨꯅꯤꯜꯅ ꯏꯃꯥ ꯃꯥꯏꯕꯤ ꯑꯩꯒꯤ ꯅꯨꯄꯤꯁꯦ ꯉꯔꯥꯡꯗꯒꯤ ꯒ꯭ꯌꯥꯟ ꯃꯥꯡꯗꯨꯅ ꯂꯩꯔꯛꯂꯤꯕꯅꯤ ꯈꯤꯇꯪ ꯊꯨꯅ ꯑꯝꯇ ꯌꯦꯡꯕꯤꯌꯨꯕ ꯃꯥꯏꯕꯤ ꯊꯝꯕꯥꯜꯅ ꯑꯩ ꯌꯦꯡꯒꯦ ꯍꯥꯏꯗꯨꯅ ꯒ꯭ꯌꯥꯟ ꯃꯥꯡꯗꯨꯅ ꯂꯩꯔꯤꯕꯤ ꯄꯨꯔꯅꯤꯃꯥꯒꯤ ꯈꯨꯗꯥꯡ ꯄꯥꯏꯗꯨꯅ ꯃꯤꯍꯨꯟ ꯌꯦꯡꯉꯝꯃꯤ ꯃꯥꯏꯕꯤ ꯊꯝꯕꯥꯜꯅ ꯍꯦꯛ ꯊꯦꯡꯕꯗ ꯄꯨꯔꯅꯤꯃꯥ ꯃꯁꯥꯗꯨ ꯃꯊꯦꯛ ꯊꯦꯛꯇꯨꯅ ꯑꯀꯤꯕ ꯍꯩꯅꯗꯕ ꯈꯣꯟꯖꯦꯜꯗ ꯂꯥꯎꯔꯛꯂꯝꯃꯤ ꯑꯩꯅ ꯌꯥꯗꯕ ꯃꯤꯗꯤ ꯏꯃꯨꯡꯁꯤꯗ ꯆꯪꯉꯛꯀꯅꯨ ꯍꯥꯏꯗꯨꯅ ꯄꯨꯔꯅꯤꯃꯥ ꯐꯃꯨꯡꯗꯒꯤ ꯄꯥꯏꯈꯠꯂꯝꯃꯤ ꯑꯁꯨꯝꯅ ꯈꯦꯛꯅ ꯅꯣꯛꯂꯛꯏ ꯃꯥꯏꯕꯤ ꯊꯝꯕꯥꯜ ꯀꯔꯤ ꯃꯇꯧꯅꯣ ꯇꯧꯔꯤꯁꯤꯗꯤ ꯑꯁꯨꯝꯅ ꯇꯥꯏꯔꯦꯜ ꯃꯅꯥꯗꯨ ꯄꯨꯊꯣꯛꯇꯨꯅ ꯃꯆꯤꯟꯗ ꯀꯔꯤꯅꯣ ꯈꯔ ꯁꯣꯟꯗꯨꯅ ꯐꯃꯨꯡꯗ ꯀꯟꯒꯦ ꯇꯧꯕꯗ ꯃꯥꯏꯕꯤ ꯊꯝꯕꯥꯜꯒꯤ ꯃꯈꯨꯠꯇꯨ ꯀꯅꯥꯒꯨꯝꯕ ꯁꯎꯗꯕ ꯑꯃꯅ ꯐꯥꯔꯛꯂꯝꯃꯤ ꯎꯔꯤꯕ ꯃꯇꯧ ꯑꯗꯨ ꯔꯟꯖꯟ ꯑꯃꯗꯤ ꯁꯨꯅꯤꯜ ꯃꯪꯒ ꯆꯞ ꯃꯥꯟꯅꯈ꯭ꯔꯦ ꯃꯥꯏꯕꯤ ꯊꯝꯕꯥꯜꯒꯤ ꯃꯈꯨꯠꯇꯨ ꯂꯩꯊꯦꯛꯄ ꯍꯧꯔꯛꯂꯝꯃꯤ ꯑꯗꯨꯒ ꯌꯥꯝꯅ ꯍꯧꯕ ꯈꯣꯟꯖꯦꯜꯗ ꯂꯥꯎꯔꯛꯂꯝꯃꯤ ꯅꯊ꯭ꯋꯥꯏ ꯍꯤꯡꯅꯤꯡꯂꯕꯗꯤ ꯃꯐꯝ ꯑꯁꯤ ꯊꯥꯗꯣꯛꯇꯨꯅ ꯌꯥꯝꯅ ꯊꯨꯅ ꯆꯠꯈꯣ ꯃꯥꯏꯕꯤ ꯊꯝꯕꯥꯜ ꯀꯤꯃꯟꯈꯤꯕꯅ ꯏꯃꯨꯡꯗꯒꯤ ꯆꯠꯊꯣꯛꯈ꯭ꯔꯦ ꯃꯥꯏꯕꯤ ꯊꯝꯕꯥꯜ ꯊꯣꯛꯈꯤꯕꯒ ꯀꯥꯗꯨꯒꯤ ꯊꯣꯡ ꯑꯗꯨꯁꯨ ꯃꯊꯟꯇ ꯂꯣꯟꯁꯤꯟꯈꯤ ꯃꯁꯥ ꯊꯦꯛꯇꯣꯛꯇꯨꯅ ꯄꯥꯏꯈꯠꯇꯨꯅ ꯂꯩꯔꯝꯕ ꯄꯨꯔꯅꯤꯃꯥ ꯐꯃꯨꯡꯗ ꯇꯥꯔꯛꯇꯨꯅ ꯀꯔꯤꯁꯨ ꯇꯧꯗꯕ ꯑꯃꯒꯨꯝ ꯍꯧꯒꯠꯂꯛꯏ ꯑꯗꯨꯒ ꯑꯁꯨꯝꯅ ꯍꯥꯏꯔꯛꯏ ꯀꯩꯗꯧꯕ ꯌꯥꯎꯔꯒꯦ ꯀꯩꯅꯣ ꯗꯥ ꯁꯨꯅꯤꯜ ꯅꯈꯣꯏ ꯑꯅꯤꯅ ꯑꯩ ꯎꯔꯒ ꯃꯅꯤꯡ ꯍꯜꯂꯤꯗꯨꯕꯣ ꯇꯧꯔꯤꯕ ꯃꯇꯧꯗꯨ ꯎꯔꯤꯕ ꯔꯟꯖꯟ ꯊꯣꯡꯗꯨ ꯍꯥꯡꯗꯣꯛꯇꯨꯅ ꯆꯦꯟꯊꯣꯛꯈ꯭ꯔꯦ ꯁꯨꯅꯤꯜ ꯄꯥꯈꯠꯅ ꯀꯩꯁꯨ ꯇꯧꯗꯤꯌꯦ ꯅꯪ ꯅꯁꯥꯗꯣ ꯀꯩꯁꯨ ꯇꯧꯗ꯭ꯔꯕ꯭ꯔꯥ ꯄꯨꯔꯅꯤꯃꯥꯅ ꯀꯩꯁꯨ ꯇꯧꯗꯤꯌꯦ ꯀꯩꯅꯣ ꯗꯥ ꯔꯟꯖꯟꯅ ꯑꯩ ꯎꯔꯒ ꯆꯦꯟꯈ꯭ꯔꯤꯁꯤꯅ ꯀꯩꯗꯧꯕ ꯌꯥꯎꯒꯦ ꯑꯁꯨꯝꯅ ꯍꯥꯏꯅꯔꯤꯉꯩ ꯊꯪꯅꯕ ꯀꯥꯗ ꯅꯨꯄꯤ ꯑꯃ ꯊꯃꯣꯏ ꯁꯣꯛꯅ ꯀꯞꯄꯒꯤ ꯈꯣꯟꯖꯦꯜ ꯇꯥꯔꯛꯂꯝꯃꯤ ꯑꯃꯨꯛꯅ ꯑꯉꯥꯡ ꯃꯆꯥ ꯑꯃꯅ ꯀꯞꯄꯒꯤ ꯈꯣꯟꯖꯦꯜ ꯄꯨꯔꯅꯤꯃꯥ ꯈꯣꯟꯖꯦꯜꯁꯤꯡꯗꯨ ꯇꯥꯕꯗ ꯀꯤꯔꯗꯨꯅ ꯁꯨꯅꯤꯜꯒꯤ ꯃꯊꯥꯗ ꯆꯪꯗꯨꯅ ꯂꯩꯔꯤ ꯁꯨꯅꯤꯜꯅ ꯄꯥꯈꯠꯀꯅꯣ ꯀꯩꯁꯨ ꯇꯧꯔꯣꯏꯌꯦ ꯑꯩ ꯌꯦꯡꯒꯦꯁꯦ ꯍꯥꯏꯗꯨꯅ ꯍꯧꯒꯠꯂꯛꯄꯗ ꯁꯨꯅꯤꯜ ꯃꯥꯒꯤ ꯃꯃꯥꯡꯗ ꯃꯥꯒꯤ ꯅꯨꯄꯤ ꯄꯨꯔꯅꯤꯃꯥ ꯂꯦꯞꯇꯨꯅ ꯂꯩꯔꯝꯃꯤ ꯅꯥꯀꯟꯗ ꯐꯝꯗꯨꯅ ꯂꯩꯔꯤꯕ ꯃꯥꯒꯤ ꯅꯨꯄꯤꯗ ꯑꯃꯨꯛ ꯌꯦꯡꯂꯛꯄꯗ ꯀꯅꯥꯁꯨ ꯂꯩꯔꯝꯗ꯭ꯔꯦ ꯁꯨꯅꯤꯜꯅ ꯌꯥꯝꯅ ꯀꯤꯅ ꯄꯨꯔꯅꯤꯃꯥ ꯅꯪꯅ ꯇꯧꯔꯤꯁꯤ ꯀꯩꯅꯣ ꯄꯨꯔꯅꯤꯃꯥ ꯃꯁꯝ ꯃꯅꯥ ꯏꯐꯥ ꯀꯣꯛ ꯑꯗꯨ ꯅꯟꯊꯗꯨꯅ ꯃꯄꯨꯔꯣꯏꯕ ꯁꯨꯅꯤꯜꯒꯤ ꯃꯅꯥꯛꯇ ꯇꯞꯅ ꯆꯪꯂꯛꯏ ꯑꯗꯨꯒ ꯀꯞꯅ ꯍꯥꯏꯔꯛꯏ ꯑꯩꯕꯨ ꯄꯨꯔꯅꯤꯃꯥ ꯑꯩꯗꯤ ꯂꯩꯁꯦꯝꯕꯤꯅꯤ ꯅꯪꯅ ꯃꯤꯍꯥꯠꯇꯨꯅ ꯍꯥꯠꯇꯨꯅ ꯊꯝꯂꯝꯕ ꯂꯩꯁꯦꯝꯕꯤ ꯉꯁꯤꯗꯤ ꯑꯩꯅ ꯅꯪꯕꯨꯁꯨ ꯏꯀꯨꯠꯄꯦꯟꯅ ꯂꯃꯟ ꯈꯨꯝꯒꯅꯤ ꯑꯁꯤ ꯍꯥꯏꯗꯨꯅ ꯈꯦꯛꯅ ꯅꯣꯛꯂꯒ ꯁꯨꯅꯤꯜ ꯇꯝꯅ ꯆꯪꯂꯛꯏ ꯁꯨꯅꯤꯜ ꯅꯥꯀꯟꯗ ꯂꯩꯔꯝꯕ ꯒ꯭ꯂꯥꯁ ꯑꯃ ꯄꯥꯏꯗꯨꯅ ꯄꯨꯔꯅꯤꯃꯥꯗ ꯂꯪꯂꯛꯂꯝꯃꯤ ꯄꯨꯔꯅꯤꯃꯥ ꯏꯃꯥ ꯍꯥꯏꯗꯨꯅ ꯂꯩꯃꯥꯏꯗ ꯍꯥꯏꯊꯈ꯭ꯔꯦ ꯁꯨꯅꯤꯜ ꯆꯦꯟꯁꯤꯟꯗꯨꯅ ꯇꯥꯗꯨꯅ ꯂꯩꯔꯤꯕ ꯃꯥꯒꯤ ꯅꯨꯄꯤꯕꯨ ꯀꯣꯟꯈꯠꯂꯤ ꯁꯣꯝꯗꯅ ꯀꯤꯗꯨꯅ ꯆꯦꯟꯈꯤꯕ ꯔꯟꯖꯟ ꯌꯥꯝꯅ ꯄꯥꯈꯠꯅ ꯃꯥꯒꯤ ꯀꯥꯗ ꯆꯦꯟꯁꯤꯜꯂꯛꯄꯗ ꯇꯧꯔꯝꯂꯤꯕ ꯃꯇꯧ ꯑꯗꯨ ꯎꯕꯗ ꯑꯀꯤ ꯇꯨꯖꯨꯡꯕ ꯍꯩꯅꯗꯕꯒ ꯂꯣꯏꯅꯅ ꯂꯦꯞꯂꯤꯕ ꯈꯣꯡꯐꯝ ꯑꯗꯨꯗꯒꯤ ꯃꯈꯣꯡ ꯊꯥꯡꯕ ꯊꯣꯛꯇꯅ ꯒ꯭ꯌꯥꯟ ꯇꯥꯗꯅ ꯃꯃꯤꯠ ꯃꯅꯥ ꯌꯨꯡꯗꯨꯅ ꯂꯩꯔꯦ ꯃꯍꯥꯛꯅ ꯎꯔꯤꯕ ꯃꯇꯧ ꯑꯗꯨꯗꯤ ꯃꯍꯥꯛꯀꯤ ꯅꯨꯄꯤ ꯊꯥꯏꯕꯦꯝꯃ ꯊꯧꯔꯤ ꯌꯥꯟꯗꯨꯅ ꯂꯩꯔꯤ ꯐꯃꯨꯡ ꯃꯊꯛꯇꯅ ꯄꯤꯛꯂꯤꯕ ꯃꯆꯥ ꯑꯗꯨꯒꯤ ꯃꯀꯣꯛ ꯃꯅꯤꯡ ꯑꯣꯟꯊꯣꯛꯇꯨꯅ
थौरी यादुना लेरिबा ममा अदुदा संत्रिक येंदुना असाबा मूर्ति अमगुम करिसु लेंदना येंदुना लेरिबा सक्तम अदुनी असुमना रंजन लेप्तुना लेरिङै का अदुगी थोंग अदु मथंत लोंजिलै थोंग लोंजलकपगा रंजन हजितरा वाखल लाई थौरी यादुना लेरंबा थाइबेमा मथक्तुदा हाइबा हरलमी मसाइ मखै तुमिन्ना मकोक मनिंग ममांग ओनुदा लेरिबा अंगांग अदुसु कप्पा हरलमी रंजन सु कागी थोंगदु हांगनबा कन्ना होनाजै अदुबो अरेंबदा तादुना तोकले थौरी यालंगबा थाइबेमा लैसिमबिगी यामना हाइनदबा अकीबा फंगनबा सकफम अमा ओंदुना रंजनगी मनाता तपना तपना चंगलई अदुगा हाइनदबा खोंजेलदा हाइरई ngasina nangi aroiba namit oiraba mikup asini aina khorang na ngairakba ranjan makhut lonaduna ai bamdu kanbiu lesimbi punamakse sunil gi khojin tharanga tani ai ji taseng nangwana lankhre ai bamdu kanbiu lesimbi ranjan gi wadu tabada khekna noklai nathwai do hingning basu phawai natra haiduna lesimbi gi thawai adu ranjan da changkhinduna ranjan masa mathanta thangna makhuttu hanjin lenjarami pelaktraduna masa pumba tumnaba thang aduna hanjin thinjarami aroibada masa mathanta magta lenjanduna ranjan yamna wana thawai mangduna magi kada taduna leire lesembi khekna noktuna yengduna leire asomdana sunil magi nupi purnima imungdagi thangduna hospital da pukhatnaba tholakpada konthongda maibi thambal amadi laitingi maramda thodok hindukna maming chatlaba maiba kawba amadi mahaki kangbunai puduna makhoi ahum punna chanaklami mayum yorom daida kawbana is sidi phibamsi onthokna soledana yaroi dori haiduna mangondagi mangal sutra ani puthoktuna maibi thambal amadi magi khawbunai aduda piduna pahalle mahaksu makhutta kari no khara machinda sonduna makoktagi makhong phawba nanthazarami aduga imung tamna changlakpa hawi mangolda sunil magi nupibu konduna kaplaga hairei ojamaiba aigi nupigi thawai de dikanbiu mabu asoyangam yohonbigano maiba kawbana yenge ai kanmangam yenge asi haiduna maiba kawbana purnima gi khudangda mamit usinduna mihun yengba hawi maiba kawbana sidia afabu oidre ibungo kanararoi thau tongnaba tawsi lagi posingdo ai haige thingtharabadi afabu oiroi asumna changadaba polamsing adu haiduna sunil amadi magi khawunai thaduna chahankhre somdana sumangda maibi thambalga makhoi anina purnimabu lang ahingbana questionduna thamli chatkhiba ani dusu polamsingdu puduna lagle maiba kawbana imungdagi yangkok putharo ibungo sunil phagani oja ai lawjaruge haiduna puthoktuna pire maiba kawbana polamsingdu ningthina lalaton thaduna haptuna sem saduna leiringai gyan mangduna leiramba punima khaji lengba horoklami mapuroiba sunil changsinge tawbada maibaduna hairei ibungo ngaiko hojik changba yadri thawlora matungda changadabani asumna kawbana magi khawbunai aduda yangkoktu lerak ahum phangbada thado ucho haiduna sunil makhoi anisu lagle thengjalakpagi mamli torakpa yachangba matam su oreklabani khawbunai aduna sunil da haiklami nangsu namit usanduna phattaba pumba chatkho haiduna ningjau aina namit pangtho haidipau pangthokpa yade haiduna mantra sonba horokle sunil yamna kina mamitu usinduna ningjare ngasai makai mantra solamba khawbunai adusu tumina laikre sunil pakhatna ai miche pangba yaradra kai tawrubage loirabu mantra sonba khawbunai adusu karisu khumnakte sunil kibana kham thengle mamitu pangthotuna yenglage khanduna tapna pangtholakpada ure khawbunai adu makok tung mang onthoktuna sunil gi mamai mayada yengtuna phamduna leirambadu sunil khangduna sitna thawai hingnaba mayum tamna jalai wari pumba maibi thambal amadi kawbada tamle wari du tamba loibuga khawbunai adusu changlai aduga sunil da hari karigino nangdi leiramdre thau loiraga
ꯑꯩꯗꯤ ꯇꯨꯔꯦꯜ ꯃꯄꯥꯟꯗ ꯊꯥꯗꯣꯛꯄ ꯊꯣꯛꯂꯨꯕꯅꯤ ꯍꯜꯂꯛꯄꯗ ꯑꯩꯕꯨ ꯉꯥꯏꯔꯝꯗꯅ ꯆꯠꯂꯝꯃꯤꯅꯦ ꯁꯨꯅꯤꯜ ꯍꯥꯏꯔꯛꯂꯤꯕ ꯋꯥꯗꯨꯗ ꯇꯨ ꯆꯨꯡꯉꯤ ꯑꯁꯨꯝꯅ ꯃꯥꯏꯕ ꯀꯥꯎꯕꯅ ꯍꯧꯕ ꯊꯦꯡꯈ꯭ꯔꯅꯤ ꯃꯝꯁꯨ ꯃꯝꯁꯤꯜꯂꯛꯑꯦ ꯍꯧꯅꯕ ꯇꯧꯁꯤ ꯑꯁꯤ ꯍꯥꯏꯗꯨꯅ ꯁꯨꯅꯤꯜ ꯃꯥꯏꯕꯤ ꯊꯝꯕꯥꯜ ꯑꯃꯗꯤ ꯃꯥꯒꯤ ꯈꯧꯕꯨꯅꯥꯏꯒ ꯄꯨꯟꯅ ꯐꯝꯗꯨꯅ ꯊꯋꯥꯏ ꯑꯗꯨ ꯀꯧꯕ ꯍꯧꯔꯛꯏ ꯌꯥꯝꯅ ꯍꯩꯅꯗꯕ ꯅꯤꯜ ꯈꯣꯡꯕ ꯈꯣꯟꯖꯦꯜ ꯑꯃꯗ ꯑꯀꯟꯕ ꯅꯨꯡꯁꯤꯠꯀ ꯂꯣꯏꯅꯅ ꯅꯣꯛꯄꯒꯤ ꯈꯣꯟꯖꯦꯜ ꯇꯥꯔꯛꯏ ꯉꯥꯏꯍꯥꯛ ꯅꯣꯛꯂꯝꯕꯗꯒꯤ ꯀꯞꯄꯒꯤ ꯈꯣꯟꯖꯦꯜ ꯑꯃꯨꯛ ꯇꯥꯔꯛꯏ ꯑꯀꯤꯕꯒꯤ ꯃꯁꯛ ꯐꯪꯂꯕ ꯈꯣꯟꯖꯦꯜꯁꯤꯡ ꯑꯗꯨ ꯇꯥꯔꯝꯂꯕ ꯃꯇꯨꯡ ꯎꯟ ꯋꯥꯏꯃꯨꯛ ꯑꯃꯨꯛ ꯆꯤꯛꯇꯨꯅ ꯇꯨꯃꯤꯟꯅ ꯂꯩꯈ꯭ꯔꯦ ꯇꯥꯟꯖꯥꯗꯨꯗ ꯇꯨꯝꯗꯨꯅ ꯂꯩꯔꯝꯕ ꯄꯨꯔꯅꯤꯃꯥ ꯍꯧꯒꯠꯇꯨꯅ ꯈꯣꯡꯒ꯭ꯔꯥꯏ ꯆꯟꯗꯨꯅ ꯐꯝꯂꯛꯏ ꯃꯥꯏꯕ ꯀꯥꯎꯕꯅ ꯅꯪꯒꯤ ꯊꯋꯥꯏ ꯑꯁꯤ ꯑꯩꯒꯤ ꯈꯨꯕꯥꯝ ꯃꯅꯨꯡꯗ ꯂꯩꯔꯦ ꯅꯪꯒꯤ ꯑꯄꯥꯝꯕꯗꯣ ꯀꯔꯤꯅꯣ ꯍꯥꯏꯌꯨ ꯄꯨꯔꯅꯤꯃꯥ ꯅꯣꯛꯇꯨꯅ ꯑꯩꯒꯤ ꯑꯄꯥꯝꯕꯗꯤ ꯁꯨꯅꯤꯜꯒꯤ ꯊꯋꯥꯏ ꯑꯃꯗꯤ ꯃꯥꯒꯤ ꯅꯨꯄꯤꯅ ꯅꯧꯐꯨꯔꯤꯕ ꯑꯉꯥꯡ ꯑꯅꯤ ꯑꯁꯤꯒꯤ ꯊꯋꯥꯏꯁꯦ ꯑꯩꯉꯣꯟꯗ ꯁꯤꯟꯅꯧ ꯋꯥꯍꯩꯗꯨ ꯍꯥꯏꯕ ꯂꯣꯏꯕꯒ ꯑꯀꯟꯕ ꯁꯥꯐꯨ ꯑꯃꯒ ꯂꯣꯏꯅꯅ ꯅꯨꯡꯁꯤꯠ ꯀꯟꯅ ꯁꯤꯠꯆꯤꯜꯂꯛꯂꯝꯃꯤ ꯃꯥꯏꯕ ꯀꯥꯎꯕꯅ ꯑꯩꯁ ꯄꯥꯛ ꯌꯥꯔꯣꯏꯗꯧꯔꯤꯅ ꯁꯤꯗꯤ ꯈꯔ ꯋꯥꯅ ꯊꯣꯛꯂꯅꯤ ꯃꯥꯅ ꯅꯪꯒꯤ ꯊꯋꯥꯏ ꯑꯃꯗꯤ ꯅꯪꯒꯤ ꯄꯣꯛꯀꯗꯧꯔꯤꯕ ꯑꯉꯥꯡꯁꯤꯒꯤ ꯊꯋꯥꯏꯕꯨ ꯄꯥꯝꯂꯤ ꯑꯗꯨꯕꯨ ꯑꯩ ꯑꯃꯨꯛꯇꯪꯗꯤ ꯌꯥꯕ꯭ꯔꯥ ꯌꯦꯡꯒꯦ ꯍꯥꯏꯗꯨꯅ ꯃꯥꯏꯕ ꯀꯥꯎꯕꯅ ꯃꯥꯏꯕꯤ ꯊꯝꯕꯥꯜ ꯁꯨꯅꯤꯜ ꯑꯃꯗꯤ ꯃꯥꯒꯤ ꯈꯧꯕꯨꯅꯥꯏꯕꯨ ꯃꯈꯣꯏ ꯑꯍꯨꯝ ꯃꯈꯨꯠ ꯁꯝꯅꯗꯨꯅ ꯐꯝꯃꯤ ꯃꯆꯤꯟꯗ ꯀꯔꯤ ꯀꯔꯤꯅꯣ ꯁꯣꯟꯕ ꯍꯧꯔꯛꯏ ꯃꯇꯝ ꯑꯗꯨꯗ ꯅꯣꯡꯂꯩ ꯅꯨꯡꯁꯤꯠ ꯈꯥꯛ ꯂꯥꯎꯕ ꯍꯧꯔꯛꯂꯝꯃꯤ ꯈꯣꯡꯒ꯭ꯔꯥꯏ ꯆꯟꯗꯨꯅ ꯐꯝꯂꯤꯕ ꯄꯨꯔꯅꯤꯃꯥ ꯃꯁꯥꯗꯨ ꯅꯣꯝꯕ ꯍꯧꯔꯛꯏ ꯑꯀꯤꯕꯒꯤ ꯃꯁꯛ ꯐꯪꯅ ꯀꯟꯅ ꯅꯣꯛꯂꯛꯏ ꯃꯥꯏꯕ ꯑꯗꯨꯁꯨ ꯃꯆꯤꯟꯗ ꯃꯟꯇ꯭ꯔ ꯁꯣꯜꯂꯤꯕ ꯑꯗꯨ ꯂꯦꯞꯂꯝꯗꯦ ꯄꯨꯔꯅꯤꯃꯥ ꯁꯨꯅꯤꯜꯗ ꯃꯃꯤꯠ ꯈꯥꯅ ꯌꯦꯡꯂꯤ ꯃꯃꯤꯠꯇꯒꯤ ꯏ ꯇꯥꯕꯁꯨ ꯍꯧꯔꯛꯂꯝꯃꯤ ꯉꯥꯏꯍꯥꯛꯀꯤ ꯃꯇꯨꯡ ꯁꯨꯅꯤꯜ ꯃꯁꯥꯗ ꯑꯋꯥꯕ ꯀꯅꯥꯒꯨꯝꯕ ꯑꯃꯅ ꯃꯈꯣꯔꯤ ꯃꯦꯠꯇꯨꯅ ꯊꯥꯡꯒꯠꯂꯛꯄꯒꯨꯝ ꯇꯧꯔꯛꯏ ꯁꯨꯅꯤꯜ ꯑꯩ ꯌꯥꯝ ꯋꯥꯔꯦ ꯑꯩꯕꯨ ꯑꯃꯨꯛꯇ ꯑꯁꯤ ꯍꯥꯏꯗꯨꯅ ꯐꯝꯂꯝꯕꯗꯒꯤ ꯃꯊꯛꯇ ꯇꯞꯅ ꯄꯥꯏꯈꯠꯂꯛꯏ ꯄꯨꯔꯅꯤꯃꯥ ꯊꯣꯏꯅ ꯍꯦꯟꯅ ꯈꯥꯛꯅ ꯅꯣꯛꯄ ꯍꯦꯟꯒꯠꯂꯛꯂꯝꯃꯤ ꯃꯥꯏꯕꯤ ꯊꯝꯕꯥꯜꯒꯤ ꯃꯈꯨꯠ ꯁꯝꯂꯤꯕꯗꯨ ꯇꯠꯀꯗꯕ ꯈꯖꯤꯛꯇꯃꯛ ꯉꯥꯏꯔꯛꯂꯕ ꯃꯇꯝꯗꯨꯗ ꯃꯥꯏꯕ ꯀꯥꯎꯕꯅ ꯃꯪꯒꯜ ꯁꯨꯇ꯭ꯔ ꯑꯗꯨ ꯁꯤꯖꯜꯂꯨ ꯍꯥꯏꯗꯨꯅ ꯂꯪꯉꯛꯄꯗ ꯃꯈꯨꯠ ꯌꯧꯗꯅ ꯂꯩꯃꯥꯏꯗ ꯇꯥꯈ꯭ꯔꯦ ꯂꯩꯁꯦꯝꯕꯤꯅ ꯃꯥꯒꯤ ꯊꯋꯥꯏ ꯑꯗꯨ ꯄꯨꯔꯅꯤꯃꯥꯗꯒꯤ ꯊꯣꯛꯇꯨꯅ ꯁꯨꯅꯤꯜꯕꯨ ꯊꯋꯥꯏ ꯑꯗꯨꯅ ꯆꯦꯟꯗꯨꯅ ꯄꯨꯈ꯭ꯔꯦ ꯃꯥꯅꯤ ꯂꯩꯁꯦꯝꯕꯤꯅ ꯁꯨꯅꯤꯜꯕꯨ ꯄꯨꯔꯤꯕ ꯃꯐꯝ ꯑꯗꯨ ꯃꯥꯕꯨ ꯍꯥꯠꯇꯨꯅ ꯍꯨꯟꯗꯣꯛꯂꯝꯕ ꯃꯐꯝ ꯑꯗꯨꯗꯅꯤ ꯂꯩꯁꯦꯝꯕꯤ ꯃꯥꯒꯤ ꯊꯋꯥꯏ ꯑꯗꯨꯅ ꯉꯁꯤꯅ ꯅꯪꯒꯤ ꯑꯔꯣꯏꯕ ꯅꯨꯃꯤꯠꯅꯤ ꯑꯁꯤ ꯍꯥꯏꯗꯨꯅ ꯈꯦꯛꯅ ꯅꯣꯛꯇꯨꯅ ꯁꯨꯅꯤꯜꯒꯤ ꯃꯅꯥꯛ ꯇꯝꯅ ꯆꯪꯂꯛꯂꯝꯃꯤ ꯁꯨꯅꯤꯜ ꯂꯣꯡꯅ ꯁꯤꯠꯇꯨꯅ ꯃꯅꯤꯡ ꯍꯟꯗꯨꯅ ꯆꯠꯂꯤ ꯂꯩꯁꯦꯝꯕꯤ ꯑꯩꯕꯨ ꯑꯃꯨꯛꯇ ꯀꯟꯕꯤꯌꯨ ꯑꯩ ꯇꯁꯦꯡꯅ ꯅꯉꯣꯟꯗ ꯂꯥꯟꯈ꯭ꯔꯦ ꯑꯩꯒꯤ ꯅꯨꯄꯤ ꯑꯃꯗꯤ ꯑꯩꯒꯤ ꯊꯋꯥꯏꯕꯨ ꯑꯃꯨꯛꯇꯗꯤ ꯀꯟꯕꯤꯌꯨ ꯂꯩꯁꯦꯝꯕꯤ ꯑꯀꯤꯕ ꯐꯪꯂꯕ ꯌꯦꯡꯍꯩꯗ꯭ꯔꯕ ꯁꯛꯐꯝ ꯑꯃꯒ ꯂꯣꯏꯅꯅ ꯌꯥꯝꯅ ꯍꯩꯅꯗꯕ ꯈꯣꯟꯖꯦꯜꯗ ꯍꯥꯏꯔꯛꯏ ꯀꯟꯕꯤꯕ ꯅꯪꯕꯨ ꯑꯩꯅ ꯑꯁꯤ ꯍꯥꯏꯗꯨꯅ ꯍꯤꯛꯅ ꯑꯃꯨꯛ ꯀꯞꯂꯛꯏ ꯅꯐꯝꯗ ꯍꯨꯈꯤꯗ꯭ꯔꯕ ꯀꯨꯟꯗꯣ ꯄꯔꯦꯡ ꯑꯁꯤ ꯍꯥꯏꯗꯨꯅ ꯂꯩꯁꯦꯝꯕꯤ ꯃꯈꯨꯠꯇ ꯀꯨꯟꯗꯣ ꯄꯔꯦꯡ ꯑꯗꯨ ꯄꯥꯏꯗꯨꯅ ꯇꯞꯅ ꯆꯪꯁꯤꯜꯂꯛꯏ ꯁꯨꯅꯤꯜ ꯃꯍꯥꯛꯀꯤ ꯃꯃꯤꯠꯇ ꯂꯩꯁꯦꯝꯕꯤꯅ ꯄꯥꯏꯔꯤꯕꯗꯨ ꯊꯧꯔꯤ ꯀꯣꯡꯒꯣꯏ ꯑꯣꯏꯅ ꯎꯗꯨꯅ ꯂꯩꯁꯦꯝꯕꯤ ꯑꯩꯕꯨ ꯑꯝꯇ ꯀꯟꯕꯤꯌꯨ ꯍꯥꯏꯗꯨꯅ ꯃꯈꯨꯠ ꯂꯣꯟꯅꯗꯨꯅ ꯍꯥꯏꯔꯤ ꯂꯩꯁꯦꯝꯕꯤ ꯃꯃꯤꯠꯇ ꯃꯄꯤ ꯆꯤꯟꯊꯅ ꯅꯨꯃꯤꯠꯁꯤꯅꯤ ꯑꯩꯅ ꯈꯧꯔꯥꯡꯅ ꯉꯥꯏꯔꯤꯕ ꯍꯥꯏꯔꯗꯨꯅ ꯁꯨꯅꯤꯜꯒꯤ ꯃꯉꯛꯇꯨꯗ ꯀꯨꯟꯗꯣ ꯄꯔꯦꯡ ꯑꯗꯨ ꯊꯧꯔꯤ ꯀꯣꯡꯒꯣꯏ ꯑꯣꯜꯂꯗꯨꯅ ꯁꯨꯅꯤꯜꯕꯨ ꯃꯉꯛ ꯂꯥꯈꯠꯇꯨꯅ ꯍꯥꯠꯈ꯭ꯔꯦ ꯁꯣꯝꯗ ꯄꯨꯔꯅꯤꯃꯥ ꯒ꯭ꯌꯥꯟ ꯇꯥꯔꯛꯇꯨꯅ ꯃꯥꯏꯕꯤ ꯊꯝꯕꯥꯜ ꯃꯥꯏꯕ ꯀꯥꯎꯕ ꯑꯃꯗꯤ ꯈꯧꯕꯨꯅꯥꯏ ꯃꯈꯣꯏ ꯑꯍꯨꯝꯅ ꯇꯦꯛꯇ ꯀꯥꯏꯗꯅ ꯃꯆꯥꯅꯨꯄꯥ ꯑꯃ ꯄꯣꯛꯂꯦ ꯑꯈꯥꯛ ꯑꯔꯥꯎꯒ ꯂꯣꯏꯅꯅ ꯃꯪꯂꯝꯕ ꯂꯩꯆꯤꯜ ꯅꯣꯡꯐꯥꯏꯁꯨ ꯑꯔꯪꯕ ꯅꯨꯃꯤꯠꯅ ꯃꯁꯦꯛ ꯃꯉꯥꯟ ꯊꯣꯛꯂꯛꯄꯒꯨꯝ ꯐꯥꯎꯍꯜꯂꯔꯦ ꯃꯥꯏꯕ ꯀꯥꯎꯕꯅ ꯏꯕꯦꯝꯃ ꯉꯁꯤꯒꯤ ꯊꯧꯗꯣꯛꯁꯤ ꯈꯔ ꯉꯟꯅ ꯊꯦꯡꯅꯔꯝꯃꯗꯤ ꯐꯒꯗꯕꯅꯤ ꯑꯗꯨꯕꯨ ꯑꯩꯈꯣꯏꯁꯨ ꯐꯅ ꯀꯟꯅꯗꯤ ꯍꯣꯠꯅꯕꯅꯤ ꯎꯄꯥꯏ ꯂꯩꯇꯦ ꯑꯁꯤ ꯍꯥꯏꯗꯨꯅ ꯂꯩꯁꯦꯝꯕꯤ ꯃꯥꯒꯤ ꯊꯋꯥꯏꯗꯨ ꯂꯥꯛꯇꯨꯅ ꯅꯤꯡꯉꯝꯗꯕ ꯑꯋꯥꯕ ꯁꯛꯐꯝꯒ ꯂꯣꯏꯅꯅ ꯑꯍꯥꯡꯂꯕ ꯑꯇꯤꯌꯥ ꯃꯥꯂꯪ ꯇꯝꯅ ꯄꯥꯏꯈꯠꯇꯨꯅ ꯆꯠꯈ꯭ꯔꯦ ꯑꯁꯨꯝꯅ ꯄꯨꯔꯅꯤꯃꯥ ꯃꯆꯥꯕꯨ ꯀꯣꯟꯗꯨꯅ ꯀꯞꯂꯤ